ꯃꯌꯥꯝ ꯑꯩ ꯏꯁꯤꯡꯁꯦ ꯐꯖꯅꯗꯤ ꯆꯥꯛꯄ ꯍꯧꯔꯦꯕꯀꯣ ꯑꯗꯨꯒ ꯑꯩ ꯉꯥꯁꯦ ꯁꯤꯗ ꯑꯁꯤꯁꯨ ꯑꯩꯈꯣꯏ ꯀꯥ ꯁꯅꯥꯇꯣꯝꯕꯅ ꯁꯥꯕꯅꯦꯕ ꯁꯦ ꯃꯌꯥꯝ ꯒꯨꯗ ꯃꯣꯔꯅꯤꯡ ꯑꯗꯨꯒ ꯃꯌꯥꯝ ꯒꯨꯗ ꯃꯣꯔꯅꯤꯡꯗ ꯉꯁꯤꯁꯦ ꯃꯦꯒꯤ ꯆꯥꯒꯦ ꯇꯧꯔꯦꯕꯀꯣ ꯃꯦꯒꯤ ꯍꯧꯔꯤꯕ ꯑꯗꯨꯅꯤ ꯃꯌꯥꯝ ꯀꯃꯥꯏ ꯇꯧꯅꯔꯤ ꯃꯌꯥꯝ ꯁꯣꯏꯗꯅ ꯅꯨꯡꯉꯥꯏꯅ ꯂꯩꯔꯝꯒꯅꯤꯀꯣ ꯑꯗꯨꯒ ꯃꯌꯥꯝ ꯉꯁꯤꯁꯨ ꯇꯧꯔꯤꯖꯕ ꯉꯥꯡꯉꯤꯁꯦ ꯑꯩꯗꯣ ꯉꯁꯤ ꯉꯧꯔꯒ ꯑꯗꯨꯝ ꯀꯩꯅꯣ ꯇꯧꯔꯦ ꯃꯦꯒꯤꯁꯦ ꯍꯧꯔꯦ ꯐꯨꯠꯇ꯭ꯔꯦꯕꯀꯣ ꯑꯗꯨꯅꯤ ꯉꯁꯤꯁꯦ ꯃꯦꯒꯤ ꯑꯣꯏꯅ ꯑꯗꯨꯝ ꯆꯥꯔꯒꯦ ꯇꯧꯔꯦ ꯉꯁꯤ ꯑꯌꯨꯛꯁꯦ ꯍꯧꯖꯤꯛ ꯑꯩ ꯉꯥꯏꯍꯥꯛꯁꯤꯒ ꯀꯣꯏꯕ ꯂꯥꯛꯑꯦꯕꯀꯣ ꯏꯃꯥꯏꯆꯥ ꯁꯦ ꯀꯨꯟꯗꯣ ꯁꯥꯠꯂꯝꯃꯦ ꯐꯖꯗ꯭ꯔꯣ ꯌꯥꯝ ꯐꯖꯅ ꯁꯥꯠꯂꯝꯃꯦꯅꯦ ꯒꯦꯠꯁꯤꯒ ꯆꯗ꯭ꯔꯥ ꯃꯌꯥꯝ ꯊꯤꯒꯠꯂꯛꯏ ꯑꯣꯏꯅꯦ ꯅꯪ ꯀꯨꯟꯗꯣꯁꯤꯅ ꯀꯩꯅꯣ ꯉꯁꯤ ꯉꯥꯡꯉꯤꯁꯦ ꯑꯣ ꯑꯉꯥꯡꯒꯤꯗꯤ ꯀꯩꯅꯣ ꯇꯧꯅꯗ꯭ꯔꯣ ꯅꯪ ꯉꯁꯤꯅ ꯀꯥꯏꯗꯒꯤ ꯊꯥꯔꯨꯔꯤꯕ ꯀꯔꯤ ꯆꯥꯔꯤꯅꯣ ꯂꯥꯝ ꯐꯪꯗ꯭ꯔꯗꯤ ꯃꯌꯥꯝꯁꯤ ꯑꯩꯈꯣꯏ ꯆꯔꯥ ꯋꯥꯟ ꯂꯣꯏꯅꯀꯣ ꯀꯣꯏꯕ ꯂꯥꯛꯏ ꯑꯗꯨꯒ ꯂꯩꯁꯦ ꯌꯦꯡꯉꯨ ꯀꯌꯥꯝ ꯐꯖꯈ꯭ꯔꯝ ꯁꯅꯥꯇꯣꯝꯕꯤ ꯂꯩꯅ ꯕꯤꯛ ꯊꯜꯂꯝꯃꯦ ꯐꯖꯕ ꯑꯩꯈꯣꯏꯅ ꯁꯅꯥꯔꯩ ꯀꯪꯁꯤꯜꯂꯦ ꯃꯥꯏꯅ ꯀꯪꯉꯝꯗꯦ ꯍꯧꯖꯤꯛꯄꯣ ꯑꯁꯤꯁꯦ ꯐꯖꯕꯅꯤ ꯅꯠꯇ꯭ꯔꯅꯦ ꯑꯩ ꯃꯔꯨ ꯍꯨꯜꯂꯤ ꯑꯩꯗꯤ ꯁꯥꯠꯂꯔꯣꯏ ꯀꯨꯝꯁꯤ ꯁꯤꯁꯨ ꯐꯖꯩ ꯁꯤꯅ ꯑꯃꯨꯛ ꯍꯦꯜꯂꯤ ꯐꯖꯕ ꯀꯔꯝꯕ ꯁꯤ ꯃꯁꯦ ꯐꯖꯩ ꯁꯤꯅ ꯄꯨꯔꯥ ꯌꯦꯜꯂꯣꯅꯤꯁꯦ ꯁꯤꯅ ꯑꯃꯨꯛ ꯀꯔꯤ ꯑꯣ ꯑꯁꯤ ꯀꯔꯤ ꯘꯤ ꯃꯣꯔꯣꯛ ꯆꯔꯥ ꯑꯝꯇꯔꯣ ꯑꯩꯁꯨ ꯍꯧꯔꯛꯏ ꯃꯌꯥꯝ ꯁꯤꯗꯤ ꯐꯖꯔꯦ ꯁꯦ ꯃꯌꯥꯝ ꯂꯩꯁꯦ ꯐꯖꯃꯟꯈꯤꯗꯅꯀꯣ ꯂꯩꯅ ꯕꯤꯛ ꯊꯜꯂ ꯂꯩ ꯃꯌꯥꯝꯁꯤ ꯃꯔꯛꯁꯦ ꯐꯖ ꯑꯃ ꯑꯗꯨꯝ ꯃꯌꯥꯝ ꯑꯇꯩꯁꯨ ꯀꯩꯅꯣꯝ ꯃꯆꯨ ꯆꯤꯡꯍꯜꯂꯛꯀꯦ ꯑꯁꯤꯁꯨ ꯕꯦꯠꯁꯤꯠꯅꯦꯕꯀꯣ ꯑꯉꯧꯕ ꯑꯁꯤꯁꯨ ꯑꯩꯈꯣꯏ ꯀꯥ ꯁꯅꯥꯇꯣꯝꯕꯅ ꯁꯥꯕꯅꯦꯕ ꯁꯦ ꯁꯤꯁꯨ ꯀꯩꯅꯣꯝꯗꯤ ꯇꯧꯔꯦ ꯉꯁꯤꯁꯦ ꯅꯨꯡꯁꯥꯁꯨ ꯁꯥꯏ ꯅꯣꯡꯁꯨ ꯃꯪꯂꯤ ꯇꯧꯏ ꯂꯩꯅ ꯊꯜꯂꯦ ꯑꯗꯣ ꯈꯨꯔꯝꯃꯤ ꯑꯗꯨꯒ ꯃꯥꯒꯤ ꯃꯌꯥꯝ ꯑꯥꯗ ꯆꯠꯂꯨꯔꯦ ꯍꯜꯂꯛꯄꯗꯀꯣ ꯀꯥ ꯁꯅꯥꯇꯣꯝꯕ ꯐꯤꯒ ꯁꯥꯔꯝꯃꯤꯕꯣ ꯄꯨꯈ꯭ꯔꯤꯗ ꯏꯟ ꯊꯥ ꯂꯩꯔꯝꯃꯦ ꯊꯤꯡꯒꯠꯂꯕꯣ ꯑꯩꯈꯣꯏ ꯄꯨꯈ꯭ꯔꯤꯗ ꯀꯪ ꯃꯌꯥꯝꯁꯦ ꯂꯣꯏ ꯊꯥꯡꯒꯠ ꯂꯩꯔꯦ ꯀꯔꯤ ꯆꯥꯏꯈꯤꯒꯦ ꯍꯪꯒꯠꯂꯨ ꯌꯦꯡꯒꯦ ꯑꯝꯇ ꯀꯀꯥꯁꯤ ꯉꯁꯤ ꯊꯕꯛ ꯌꯥꯝ ꯁꯨꯈ꯭ꯔꯦ ꯁꯤꯗꯤ ꯀꯀꯥ ꯊꯕꯛ ꯁꯨꯔꯤ ꯀꯀꯥ ꯅꯤꯡꯃꯥꯡ ꯊꯨꯝꯕꯣꯛ ꯌꯥꯜꯂꯦ ꯅꯣꯡ ꯂꯥꯛꯏꯕꯣ ꯀꯀꯥ ꯅꯣꯡꯁꯦ ꯎꯔꯕ ꯃꯌꯥꯝ ꯁꯣꯔꯥꯔꯦꯟꯁꯦ ꯅꯣꯡꯅ ꯂꯣꯏꯔꯦ ꯄꯥꯏꯅ ꯆꯠꯈꯤꯗꯣꯏꯔꯥ ꯆꯨꯕꯤꯗꯣꯏꯔꯥ ꯈꯪꯗ꯭ꯔꯦ ꯆꯨꯕꯤꯔꯗꯤ ꯐꯅꯤꯀꯣ ꯏꯁꯤꯡꯁꯦ ꯋꯥꯠꯂꯦ ꯏꯐꯨꯟꯅ ꯂꯣꯏꯔꯦ ꯂꯝꯕꯤꯒꯁꯦ ꯈꯔ ꯐꯔꯅꯤ ꯅꯣꯡꯁꯦ ꯈꯔ ꯆꯨꯕꯤꯔꯗꯤ
mẹ nong tao yo nong na lôi đi cái đi lại rồi cái này mẹ rồi mẹ hajik nga thong cái tàu rồi bà lúc đó thong đôi chẳng xí lấy đằng xí tao nhà bà con han prop lấy đằng xí ado ayang si may hugot kito ba ni hana thong to ba ni do nga thong ba hana siga thong zera gaya na ado ni ay hinjang ka di lo isip na lore ba ko nga su sai jum da jon ba la ma dagi asiem na lore ado nga si si hana si lo rin se thong to ba ni ko ado ni may hugot lagi ado di may mo ji may su hugot le ba ko ay khang thang lagi kamay to ba thong nungai to ba do ye nga ko nga si sa Singdi chak turi hanba chambaga dum chak pa hore dai khang thang lage khang ste le ai khang le ba khara te chelang mandami bo mure de do dori khang di pamui da ile ba tang te lang mandami bo cái điều này cái này tắc thật là lỗi ta là phê cái anh ấy mình làm gì khang thằng gật ba hầu để nga mà ngọc là cái thì xả ra cái bao bên ngoài từ rai từ thùng bên ngoài từ rai đó anh ấy giang cái đó jam ini ngoài thùng bên ngoài đi mình làm solo pi có jam mà ta xài mà xí sẽ mà xí sẽ jam này số product bagi rồi đó mà này đấy đó ꯁꯤꯡꯁꯨ ꯁꯨꯃꯥꯏꯅ ꯇꯧꯔ ꯅꯝꯁꯤꯜꯂꯒꯀꯣ ꯁꯨꯃꯥꯏꯅ ꯊꯝꯕ ꯌꯥꯔꯦ ꯑꯗꯨꯅꯤ ꯃꯌꯥꯝ ꯑꯩ ꯁꯤꯡꯁꯦ ꯐꯖꯅꯗꯤ ꯆꯥꯛꯄ ꯍꯧꯔꯦꯕꯀꯣ ꯑꯗꯨꯒ ꯑꯩ ꯉꯥꯁꯦ ꯁꯤꯗ ꯊꯨꯝꯒ ꯃꯆꯨꯒ ꯇꯧꯔꯒ ꯁꯨꯃꯥꯏꯅ ꯇꯧꯔ ꯇꯣꯠꯁꯜꯂꯦ ꯉꯧꯔꯒꯦ ꯇꯧꯔꯕꯅꯦꯕꯀꯣ ꯊꯣꯡꯕꯗꯤ ꯅꯨꯡꯉꯥꯏꯗꯣꯔꯤꯕ ꯀꯩꯅꯣꯝ ꯇꯧꯗꯣꯔꯤꯀꯣ ꯑꯗꯣ ꯂꯩꯔꯪꯁꯦ ꯊꯣꯡꯕꯗꯤ ꯅꯨꯡꯉꯥꯏꯒꯗꯕ ꯃꯑꯣꯡꯗꯤ ꯃꯥꯜꯂꯦꯕ ꯃꯌꯥꯝ ꯉꯥꯗꯤ ꯁꯤꯗ ꯂꯩꯔꯦ ꯑꯩ ꯉꯧꯔꯒꯦꯕꯀꯣ ꯌꯥꯝꯅꯁꯦ ꯑꯩ ꯉꯥ ꯍꯥꯞꯆꯜꯂꯦꯕꯀꯣ ꯉꯧꯕ ꯍꯧꯒꯠꯂꯦ ꯑꯗ ꯑꯩꯅ ꯋꯥꯆꯦꯠ ꯃꯇ ꯍꯥꯞꯄꯗꯤ ꯌꯥꯝꯅ ꯃꯩꯁꯦ ꯕ꯭ꯔꯪ ꯕ꯭ꯔꯪ ꯇꯧꯅ ꯆꯠꯈꯠꯂꯦ ꯑꯗꯨꯅ ꯁꯤꯡꯁꯦ ꯑꯊꯥꯕ ꯈꯔ ꯇꯧꯔꯦ ꯋꯥꯆꯦꯠ ꯑꯣꯏꯔꯁꯨꯀꯣ ꯍꯥꯔꯞ ꯇꯧꯕꯁꯦ ꯑꯗꯨꯒ ꯉꯥꯁꯦ ꯍꯥꯞꯆꯜꯂꯕ ꯈꯪꯗꯦ ꯃꯅꯥꯛꯇꯗꯤ ꯐꯝꯕ ꯉꯝꯗ꯭ꯔꯦ ꯃꯩꯁꯥꯁꯦ ꯏꯪꯊꯝꯊꯥꯗ ꯌꯥꯝ ꯏꯪꯕ ꯃꯇꯝꯗ ꯑꯣꯏꯗꯤ ꯃꯩ ꯇꯤꯛꯇꯤꯛꯅ ꯊꯣꯡꯕꯅ ꯅꯨꯡꯉꯥꯏꯕ ꯁꯤꯗ ꯂꯩꯔꯦ ꯃꯌꯥꯝ ꯑꯩꯒꯤ ꯏꯟꯖꯥꯡꯗꯣ ꯑꯗꯨꯒ ꯏꯟꯖꯥꯡ ꯉꯥꯁꯨ ꯉꯧꯔꯤꯕ ꯁꯣꯝꯗ ꯁꯤꯅ ꯌꯣꯡꯆꯥꯛ ꯃꯔꯨ ꯈꯔ ꯍꯥꯞꯆꯜꯂꯦ ꯑꯗꯣ ꯈꯔ ꯑꯃꯗꯤ ꯂꯧꯔꯅꯦꯕꯀꯣ ꯁꯤꯁꯦ ꯁꯤꯗ ꯈꯔ ꯂꯩꯔꯦ ꯉꯥꯁꯦ ꯑꯗꯨꯒ ꯁꯤꯗꯈꯔ ꯉꯧꯈꯠꯂꯦ ꯑꯗꯣ ꯑꯉꯧꯕ ꯑꯃꯨꯟꯕꯗꯣ ꯁꯤꯗ ꯈꯔ ꯂꯩꯔꯦ ꯃꯌꯥꯝ ꯂꯩꯔꯪꯁꯤꯗꯤ ꯃꯌꯥꯝ ꯁꯥꯊꯤꯅ ꯅꯨꯡꯉꯥꯏꯔꯦ ꯃꯩꯁꯦ ꯐꯖꯅ ꯄꯥꯜꯂꯦ ꯊꯣꯡꯕꯗꯀꯣ ꯌꯥꯝꯅꯗꯤ ꯍꯤꯟꯖꯥꯡ ꯃꯍꯤꯁꯨ ꯍꯥꯞꯆꯜꯂꯦ ꯑꯗꯨꯒ ꯉꯥꯁꯤꯁꯨ ꯍꯥꯞꯆꯜꯂꯒꯗꯕꯅꯤ ꯃꯌꯥꯝ ꯍꯤꯟꯖꯥꯡꯁꯦ ꯉꯥ ꯍꯥꯞꯆꯜꯂꯦ ꯃꯩꯁꯦ ꯁꯣꯝꯅ ꯌꯥꯝ ꯆꯠꯈ꯭ꯔꯕ ꯑꯗꯨꯝ ꯇꯧꯔꯦꯕ ꯅꯨꯡꯁꯤꯠꯁꯦ ꯁꯣꯝꯗꯩꯅ ꯈꯦꯀꯤꯁꯦ ꯍꯥꯡꯗꯣꯛꯄꯗꯩ ꯅꯨꯡꯁꯤꯠꯁꯦ ꯁꯤꯖꯟꯅꯤꯗꯅꯅꯦ ꯈꯥꯡ ꯃꯄꯥꯟꯁꯦ ꯃꯨꯈ꯭ꯔꯦ ꯑꯗꯨ ꯑꯣꯏꯔꯁꯨ ꯃꯌꯥꯝ ꯂꯩꯔꯪꯁꯦ ꯊꯣꯡꯕ ꯌꯥꯝ ꯅꯨꯡꯉꯥꯏ ꯁꯧꯒꯠꯂꯅꯤꯀꯣ ꯃꯌꯥꯝ ꯑꯗꯨꯒ ꯂꯩꯔꯪꯁꯤꯒ ꯌꯥꯝꯅ ꯆꯥꯔꯦ ꯁꯨꯃꯥꯏꯅ ꯃꯩ ꯌꯣꯡꯆꯥꯛꯁꯦ ꯑꯗꯨꯝ ꯂꯧꯁꯜꯂꯦꯕꯀꯣ ꯂꯩꯔꯪꯁꯦ ꯌꯥꯝꯅ ꯆꯥꯔꯦ ꯑꯗꯨꯒ ꯁꯨꯃꯥꯏꯅ ꯇꯧꯅ ꯌꯣꯡꯆꯥꯛꯁꯦ ꯍꯤꯟꯖꯥꯡꯁꯨ ꯁꯧꯒꯠꯂꯦ ꯌꯣꯡꯆꯥꯛꯁꯦ ꯁꯨꯃꯥꯏꯅ ꯇꯧꯔꯒ ꯑꯗꯨꯝ ꯂꯧꯁꯜꯂꯦ ꯌꯣꯡꯆꯥꯛꯁꯦ ꯃꯌꯥꯝ ꯑꯩꯅ ꯉꯁꯥꯏ ꯂꯂꯥꯗ ꯆꯠꯂꯨꯕꯗ ꯂꯩꯔꯛꯄꯅꯦ ꯂꯂꯥꯗ ꯉꯁꯤ ꯉꯥꯏꯍꯥꯛ ꯊꯣꯛꯏ ꯑꯗꯨ ꯊꯣꯛꯎꯕꯗꯨꯒ ꯌꯣꯡꯆꯥꯛ ꯌꯥꯝ ꯐꯖꯅ ꯊꯣꯛꯑꯝꯃꯦ ꯑꯗꯨꯒ ꯑꯩꯈꯣꯏ ꯌꯨꯝꯒꯤꯗꯤ ꯃꯔꯨꯝ ꯆꯪꯕ ꯈꯔ ꯋꯥꯠꯂꯦꯕꯀꯣ ꯑꯗꯨꯅ ꯑꯩꯅ ꯁꯤ ꯑꯗꯨꯝ ꯃꯇꯝꯒꯤꯅꯤꯅ ꯆꯥꯅꯤꯡꯉꯦ ꯍꯥꯏꯕ ꯍꯦꯛꯄꯨꯕꯗꯀꯣ ꯑꯗꯨꯅꯤ ꯃꯌꯥꯝ ꯑꯗꯨꯝ ꯂꯩꯆꯜꯂꯦ ꯑꯗꯣ ꯍꯧꯖꯤꯛ ꯑꯩ ꯂꯧꯔꯦ ꯁꯤꯅꯤ ꯃꯌꯥꯝ ꯒꯣꯝꯁꯨ ꯁꯣꯏꯅ ꯂꯩꯔꯦꯀꯣ ꯃꯌꯥꯝ ꯐꯝꯅ ꯑꯗꯨꯝ ꯁꯣꯏꯖꯜꯂꯦ ꯑꯗꯨꯒ
ꯆꯣꯡꯆꯥꯛꯁꯨ ꯂꯧꯍꯧꯔꯦ ꯏꯟꯖꯥꯡꯗꯣ ꯈꯔ ꯑꯃ ꯍꯥꯞꯄꯦꯕꯀꯣ ꯏꯟꯖꯥꯡꯁꯨ ꯁꯧꯔꯦ ꯃꯌꯥꯝ ꯃꯌꯥꯝꯒꯤ ꯐꯗꯤꯒꯣꯝ ꯊꯥꯛꯆꯜꯂꯒꯦꯀꯣ ꯁꯤ ꯃꯌꯥꯝ ꯐꯗꯤꯒꯣꯝꯁꯨ ꯊꯥꯛꯆꯜꯂꯦ ꯏꯟꯖꯥꯡꯁꯨ ꯂꯣꯏꯔꯦꯕꯀꯣ ꯊꯝꯕ ꯌꯥꯔꯅꯤ ꯃꯌꯥꯝ ꯉꯁꯤꯒꯤꯗꯤ ꯁ꯭ꯋꯥꯏꯁꯦ ꯑꯗꯨꯝ ꯂꯣꯏꯁꯤꯟꯖꯔꯒꯦꯀꯣ ꯅꯦꯛꯁ ꯚꯤꯗꯤꯑꯣꯗ ꯑꯃꯨꯛ ꯎꯅꯔꯁꯤ ꯃꯌꯥꯝ ꯁꯞꯄꯣꯔꯠ ꯇꯧꯕ ꯀꯥꯎꯕꯤꯒꯅꯨ ꯃꯌꯥꯝ ꯑꯗꯨꯗꯤ ꯃꯌꯥꯝ ꯉꯁꯤꯒꯤꯗꯤ ꯕꯥꯏ ꯕꯥꯏ